nungshirba chinaw mayam purama manggol natana welcome tokjari chinaw mayam purama khuremjari chinaw mayam ngasi su blog macha ma pudon lakchige mayam phanu ming tanjage ado chinaw mayam nungsa mai sa se kangkam tawri yamna sabran khangamde ado leibu ma phaja neiraga thagang thorokpani ado nungshirba chinaw mayam anuba channel da aigi channel asida chinaw anuba kanagumna manggol natiki channel subu yang biramba ming tabiramba taragadi like share subscribe to bi ho phami thamjage ado nungsa yam sa banina ai kai haitare hakchang sajen oina ngahtang ai lambi langchangda khoi work haitare ko sajen oina bang hakcha sin to gan thorokpani ado hajiki matamina chinaw mayam phajadra lo mayam se nungsidra yung matamda khoi suramnimi se phajadra lo mayam se chinaw mayam si matamda khoi su angang ngone surami khoi wa ge tungilaga ko matamgi jawolna hajikti kuire ai lo su ba thadokhiba chinaw mayam phajarami ko lo kai jung sita se sina lingaga chawraga khuluraga phau palaga chorong palaga mukho chaga doni ko aduga isora kalaga chanaiba matani asini chinaw mayam phajadra asiga salma lei chiongje sanna chobam lei chinaw mayam se sande mokom yam thoyeba ko songom yam thopa sanni chinaw yam phajai ado ai mathang asum ai sa sajen oina ba sum chachage lakche ko chhaw yam sai chinaw mayam adom makha sum video ai thachage chinaw mayam dum miyang tapinasi chinaw mayam haji nungsa kra ingthare aduna nungsa kra haithare adna ai ji thole mayam ado mayam ngasi ai se hakchang sajen oina sum thorokpani ko kaya da hakchang che kharaga sum chokthorokpa haitare hakchang sajen warpadagi ado mayam ai hoji akhoi khundagi ko re lambi yomda sum sang che la ha na ko yam chalami se pham che aduna chinaw mayam kaya da puk chu kora no thorokpa hakchang kho chokthorokpa amara maduna khoina hakchang ase sajen tawdaba taragadi hakchang he chokthore ko chinaw mayam aduna hojiki matam sidi chinaw mayam na khangbirabani kayanda anaba mong hojikanda isdo haibane hare te haibane ko mayama anaba monggi anaba thore kari maramgina da matam sigi chari ba chinjak asina su asigi anaba se orakpani thaina ansingdi ko apha chinjak jaba hawa chaba protein noiba po chaba maram maduna mokhoida asukuma na ba thidong thomne thoi thogo ju wat pa ko maram madun hoje akoina hakchang asi nungmagi jamda bita kilometer makhai ma kilometer mamam chatana akoina hakchang ai sajen torobati ko humang thorobati ko hakchang ji khara pharakani hakchang su humang thobati ko chang kha phare dana maram maduna chinaw mayam su hakchang sajen khaga tobiu matam sigi yam phataba season lakpana chari posak punamak loina kai haitara khogi pojanoiba singdei chingaba aduna khoina matam si yam lure aduna khoina khara changai sajen to ba change hari lo sing suba matam ni na chinaw mayam aduna lo sing suba matam ni aduna khangrage labuk mayam semtang jing sika silapuk matani hoji borisani na ko mayam lo sunare chinaw mayam asigi Germany kang hai ko koina kang haina sempham singa pharam jam nung sempham si ubada aigi imanaba malera me ko kum sempham si ko se mayam ure na ko Germany matani se koina kabu kang suaina khangni ya sempham kabu kang hain su kauni ko sipat ni chinaw mayam ahalo ni ngaida ahan angangsing ahan thaina ansing le ringai de meram phamni yam nungsi aigi imanaba Hemchandra na ko magase leigidre kaigumba ana abam nga magase musi teng khre ma le ngaida akhoi ni se nga phamine akhoi lang thakpa gaina ko langi gaina ko ra matam du gai iroi bai ta banina chinaw mayam mana inche ka re nga se matak langkhalakane ba ko maduge aina nga da tum tunggon da tum hapa jamna phaba aigi marup ni Hemchandra leigidre khalubida nung singa si khangi ningjangai ko pa su uba matamda aduna chinaw mayam phajadra lopam se ado mak legide aduga ege imanaba hangang sing mayam su leremi mosu ma panda lu jana hare aduna mayam yong se chora ren masu ge phajadra mayam
ꯌꯦꯡꯕꯗ ꯄꯨꯛꯅꯤꯡ ꯅꯨꯡꯁꯤꯀꯣ ꯏꯆꯤꯟ ꯏꯅꯥꯎ ꯃꯌꯥꯝ ꯇ꯭ꯔꯦꯟꯁꯨ ꯂꯩꯑꯦ ꯇ꯭ꯔꯦꯟꯁꯦ ꯉꯥꯛꯇꯪ ꯃꯥꯡꯗ ꯆꯠꯈꯤꯕꯅꯤ ꯑꯩꯈꯣꯏꯒꯤ ꯀꯩꯅꯣꯗ ꯑꯔꯨꯅꯥꯆꯜ ꯁꯤꯜꯆꯔꯗꯩꯅ ꯑꯩꯈꯣꯏꯒꯤ ꯍꯧꯖꯤꯛ ꯖꯤꯔꯤꯗꯤ ꯍꯧꯖꯤꯛ ꯆꯠꯇ꯭ꯔꯦ ꯀꯔꯤꯒꯤꯅꯣꯗ ꯃꯣꯏꯒꯤ ꯍꯧꯖꯤꯛ ꯂꯥꯟꯒꯤ ꯃꯇꯝꯁꯤꯅ ꯖꯤꯔꯤ ꯇ꯭ꯔꯦꯟ ꯌꯧꯗ꯭ꯔꯦ ꯑꯩꯈꯣꯏ ꯁꯤꯄꯨꯔ ꯍꯥꯏꯕ ꯀꯣ ꯀꯁꯥꯔ ꯁꯤꯔꯕꯥ ꯑꯗꯨꯒꯤ ꯁ꯭ꯇꯦꯁꯟ ꯐꯥꯎꯗ ꯆꯠꯂꯦꯕ ꯑꯗꯣ ꯇ꯭ꯔꯦꯟ ꯁꯥꯏ ꯗꯕꯥ ꯄꯨꯅ ꯆꯠꯈꯤꯕꯅꯤ ꯃꯌꯥꯝ ꯂꯧꯕꯨꯛꯁꯤ ꯌꯦꯡꯉꯨ ꯑꯗꯣ ꯍꯧꯖꯤꯛ ꯂꯦꯡꯀꯣꯛ ꯏꯟꯖꯤꯟꯗ ꯍꯜꯂꯛꯑꯦꯕ ꯑꯗꯣ ꯉꯁꯤꯗꯤ ꯃꯌꯥꯝ ꯑꯩ ꯔꯦꯜ ꯂꯝꯕꯤꯗ ꯆꯠꯇ꯭ꯔꯦ ꯔꯥꯅꯤꯄꯨꯔꯝꯗ ꯑꯩꯅ ꯃꯇꯝ ꯑꯃꯗ ꯑꯩꯈꯣꯏ ꯏꯃꯥꯟꯅꯕ ꯏꯅꯥꯎꯁꯤꯡ ꯂꯩꯔꯤꯉꯩꯗꯀꯣ ꯑꯩꯈꯣꯏꯅ ꯃꯣꯔꯅꯤꯡ ꯋꯥꯛ ꯏꯚꯤꯅꯤꯡ ꯋꯥꯛ ꯆꯠꯄꯒꯤ ꯁꯤ ꯂꯝꯕꯤ ꯆꯠꯂꯝꯃꯦꯕꯀꯣ ꯀꯤꯂꯣꯃꯤꯇꯔ 2-3ꯒ ꯈꯣꯡ ꯆꯠꯂꯤ ꯏꯆꯤꯟ ꯏꯅꯥꯎ ꯃꯌꯥꯝ ꯄꯂꯥꯏꯕꯣꯟ ꯕꯒꯥꯟꯒ ꯐꯥꯎꯔꯤ ꯏꯆꯤꯟ ꯏꯅꯥꯎ ꯃꯌꯥꯝ ꯌꯦꯡꯉꯨꯅꯦ ꯂꯧ ꯁꯨꯅꯔꯤꯕ ꯃꯌꯥꯝꯁꯦ ꯃꯌꯥꯝ ꯅꯨꯡꯁꯤꯌꯦ ꯊꯃꯣꯏꯁꯦ ꯄꯤꯛꯏꯉꯩꯗ ꯑꯩꯈꯣꯏ ꯕꯕꯥ ꯍꯣꯏ ꯂꯩꯔꯤꯉꯩꯗꯅꯦ ꯂꯧꯒ ꯁꯨꯔꯝꯃꯤ ꯁꯨꯃꯥꯏꯅ ꯃꯌꯥꯝ ꯑꯗꯣ ꯑꯩꯈꯣꯏ ꯕꯕꯥ ꯍꯣꯏꯅ ꯂꯩꯔꯤꯉꯩꯗ ꯑꯗꯨꯅ ꯑꯩꯅ ꯂꯧꯕꯨꯛ ꯀꯨꯝꯕꯗ ꯃꯌꯥꯝꯁꯤꯅ ꯑꯩꯁꯦ ꯅꯨꯡꯁꯥ ꯍꯛꯆꯥꯡ ꯃꯨꯁꯪꯈꯤꯅꯅꯦ ꯏꯆꯤꯟ ꯏꯅꯥꯎ ꯃꯌꯥꯝ ꯀꯣ ꯈꯨꯗꯥꯡ ꯆꯣꯕꯤ ꯂꯤꯠꯀꯅꯤ ꯑꯩꯗꯤ ꯈꯨꯗꯩ ꯁꯦꯠꯄꯒꯁꯦ ꯈꯨꯕꯣꯝ ꯌꯧꯅꯒ ꯈꯨꯗꯩꯁꯦ ꯁꯦꯠꯂꯤꯃꯩꯅ ꯃꯨꯅꯦꯅꯀꯣ ꯃꯗꯨ ꯑꯩꯈꯣꯏ ꯕꯕꯥꯅꯒ ꯀꯥꯔꯣ ꯀꯥꯔꯣ ꯌꯥꯔꯅꯤ ꯅꯪ ꯌꯥꯝꯅ ꯀꯩꯅꯣ ꯇꯧꯔ ꯃꯌꯥꯝ ꯂꯧꯍꯣꯟꯁꯦ ꯐꯖꯗ꯭ꯔꯥ ꯅꯨꯡꯁꯤꯔꯕꯅꯤꯀꯣ ꯁꯨꯃꯥꯏꯅ ꯄꯤꯛꯅ ꯂꯧꯍꯣꯟꯁꯤꯅ ꯄꯤꯛꯁꯜꯂ ꯆꯥꯎꯈꯠꯂꯒ ꯀꯥꯟꯗ ꯍꯌꯦꯡ ꯑꯁꯤꯅ ꯂꯧ ꯂꯤꯡꯉꯒ ꯀꯣ ꯆꯥꯎꯔꯒ ꯐꯧ ꯁꯥꯠꯂꯒ ꯃꯗꯨꯒ ꯃꯔꯥ ꯊꯥꯅꯔꯀꯥꯟꯗ ꯃꯌꯥꯝ ꯇ꯭ꯔꯦꯟꯁꯨ ꯂꯩꯌꯦꯀꯣ ꯇ꯭ꯔꯦꯟꯁꯤ ꯏꯟꯖꯤꯟꯇꯅꯤ ꯑꯥꯗ ꯂꯥꯛꯏ ꯃꯌꯥꯝ ꯎꯕ꯭ꯔꯥ ꯈꯪꯗꯦ ꯃꯌꯥꯝ ꯏꯆꯤꯟ ꯏꯅꯥꯎ ꯑꯩ ꯑꯗꯨꯝ ꯑꯗꯨ ꯃꯌꯥꯝ ꯑꯥ ꯂꯥꯛꯏꯁꯦ ꯎꯔꯕ ꯏꯆꯤꯟ ꯏꯅꯥꯎ ꯃꯌꯥꯝ ꯏꯟꯖꯤꯟꯇꯩ ꯂꯥꯛꯏꯁꯦ ꯑꯩꯈꯣꯏ ꯕꯁꯀꯤ ꯃꯑꯣꯡꯗꯀꯣ ꯑꯁꯤ ꯃꯥ ꯍꯧꯖꯤꯛ ꯁꯤꯕꯥꯗꯒꯤ ꯍꯜꯂꯛꯏꯅꯦꯕ ꯀꯁꯥꯔ ꯁꯤꯕꯥ ꯏꯁꯇꯦꯁꯟꯗꯒꯤꯅꯦ ꯍꯜꯂꯛꯏ ꯃꯤ ꯏꯆꯤꯟ ꯏꯅꯥꯎ ꯃꯌꯥꯝ ꯌꯦꯡꯉꯁꯤꯀꯣ ꯃꯌꯥꯝ ꯌꯦꯡꯉꯤ ꯏꯟꯖꯤꯟꯅꯤ ꯂꯥꯛꯏꯁꯦ ꯑꯗꯨ ꯁꯤꯜꯆꯔ ꯌꯧꯔꯦ ꯑꯁꯤ ꯈꯪꯕ꯭ꯔꯥ ꯂꯧꯕꯨꯛ ꯑꯁꯤ ꯃꯇꯝ ꯑꯃꯗ ꯑꯩꯈꯣꯏ ꯆꯠꯂꯝꯃꯤ ꯏꯆꯤꯟ ꯏꯅꯥꯎ ꯑꯁꯤ ꯃꯐꯝꯁꯤꯒ ꯂꯧ ꯁꯨꯕ ꯂꯥꯛꯑꯝꯃꯤ ꯕꯕꯥꯒꯤ ꯆꯥ ꯊꯤꯟꯕ ꯂꯥꯛꯑꯝꯃꯤ ꯏꯆꯤꯟ ꯏꯅꯥꯎ ꯃꯌꯥꯝ ꯌꯥꯝ ꯅꯨꯡꯁꯤ ꯀꯣ ꯃꯇꯝꯗ ꯏꯁꯤꯡ ꯆꯥꯎꯕ ꯃꯇꯝꯗꯒ ꯏꯔꯣꯏ ꯍꯩꯇꯗ ꯑꯩꯁꯦ ꯀꯣꯏꯅꯒ ꯔꯦꯜ ꯁꯣꯜꯂꯝꯃꯤ ꯂꯥꯛꯑꯒꯅ ꯆꯥ ꯄꯨꯅ ꯊꯤꯜꯂꯝꯃꯤ ꯑꯩꯈꯣꯏ ꯕꯕꯥꯒꯤ ꯑꯁꯥꯏ ꯃꯐꯝꯒꯁꯦ ꯑꯩꯈꯣꯏ ꯕꯕꯥ ꯂꯩꯉꯩꯗ ꯂꯧ ꯁꯨꯕ ꯂꯥꯛꯑꯝꯃꯤ ꯏꯆꯤꯟ ꯏꯅꯥꯎ ꯃꯌꯥꯝ ꯑꯁꯤ ꯏꯆꯤꯟ ꯏꯅꯥꯎ ꯃꯌꯥꯝ ꯀꯣ ꯑꯩꯈꯣꯏ ꯃꯣꯊꯤꯕꯥꯔ ꯑꯣꯏ ꯕꯣꯁꯇꯤ ꯍꯥꯏꯔ ꯈꯪꯅꯩꯀꯣ ꯍꯤꯟꯗꯨ ꯕꯪꯒꯥꯂꯤ ꯌꯥꯝ ꯂꯩ ꯃꯌꯥꯝ ꯌꯦꯡꯉꯨꯅꯦ ꯂꯧꯍꯣꯟꯁꯤꯡꯁꯦ ꯅꯨꯡꯁꯤꯗ꯭ꯔꯥ ꯃꯌꯥꯝ ꯑꯗꯣ ꯉꯁꯤꯁꯦ ꯁꯨꯝ ꯑꯩ ꯊꯣꯛꯂ ꯁꯣꯠ ꯊꯕꯤ ꯊꯕꯤ ꯍꯣꯜꯂꯦ ꯏꯆꯤꯟ ꯏꯅꯥꯎ ꯆꯠꯊꯣꯛꯇꯅ ꯆꯠꯄꯅꯤꯅꯅꯦ ꯋꯥꯏ ꯑꯉꯥꯡ ꯑꯃ ꯂꯝꯕꯤ ꯃꯆꯥ ꯂꯥꯛꯑꯦ ꯀꯣꯏ ꯖꯥꯏꯇꯣ ꯗꯨꯀꯥꯟ ꯆꯠꯂꯨꯅꯌꯦ ꯃꯌꯥꯝ ꯌꯦꯡꯉꯨꯅꯦ ꯃꯐꯝꯁꯦ ꯅꯨꯡꯁꯤꯗ꯭ꯔꯥ ꯂꯧꯕꯨꯛꯁꯦ ꯍꯧꯖꯤꯛꯇꯤ ꯂꯧ ꯁꯨꯕ ꯃꯇꯝꯅꯤꯅꯀꯣ ꯑꯗꯨꯅ ꯃꯌꯥꯝ ꯅꯨꯃꯤꯠ ꯃꯌꯨꯝ ꯆꯪꯈ꯭ꯔꯦ ꯃꯌꯥꯝ ꯌꯦꯡꯉꯨꯅꯦ ꯅꯨꯃꯤꯠ ꯃꯌꯨꯝ ꯆꯪꯈ꯭ꯔꯦꯀꯣ ꯅꯨꯃꯤꯠ ꯃꯌꯨꯝ ꯆꯪꯈ꯭ꯔꯦ ꯍꯣꯏ ꯉꯥꯏꯍꯥꯛ ꯊꯥ ꯑꯃꯨꯛ ꯊꯣꯛꯂꯅꯤ ꯍꯧꯖꯤꯛ ꯊꯥꯒꯁꯦ ꯃꯌꯥꯝ ꯇꯨꯔꯦꯟ ꯃꯆꯥꯅꯤ ꯍꯧꯖꯤꯛ ꯉꯥ ꯐꯥꯔꯤꯁꯨ ꯑꯍꯜ ꯑꯃꯅ ꯑꯁꯦꯒ ꯑꯩꯈꯣꯏꯁꯦ ꯑꯩꯒꯤ ꯏꯃꯥꯟꯅꯕ ꯍꯦꯝꯆꯟꯗꯗ ꯂꯩꯔꯤꯉꯩꯗꯅꯦ ꯃꯥꯒ ꯏꯟ ꯆꯤꯡꯅꯒ ꯂꯥꯛꯑꯝꯃꯦꯕꯀꯣ ꯑꯗꯨ ꯂꯨꯄꯥꯏꯅꯤ ꯍꯨꯔꯤꯁꯨ ससा माछ धरे नी ओ इता बाला बाजारे चलानी माछ खावाटा गे ए माछ खावानी बाला सुटो माछ खाइले विटामिन बेसी लुपाइन होली हइता लाई मेको असिगसे माल एंगदने ए इमानबदो लेंगदे मयाम असिगसे इन चिंगबा लामी लांगी थागबा लामी को मैम जेंगुसे असे मांगा लांगी कायगदोमनी को मदगदी आइना मथक्का लेगदोमनी माना nga फारा हुंगलगने आइना मथक्ते nga लोबा को अदु भाइना याम नुसिना नुंगाइते चिनो मयाम आइगी इमानबा हेमचंद्र दो लेगिद्रे मयाम को असे लबुकसी यंग मयाम असे लो मतनी को असे सुनरगदोमी को कोई का साम लोगम सुई मयाम अदुना हा चिनो मयाम पुंसी हाइबसे कैसु लेते को चिनो मयाम असुमाना वाना वाना सुरगा हुमांग तांगे नुसामगा सुरगा हयेंग लेकंग थारा पनुदा खावरगा मरा थारगा फम्मगा नुंगाइना चानरिमेबको कोट फौ हपचलगा असिनि दो चिनो मयाम पुंसी हाइबसे सुवाना सुरगा सुवान ताना चारगा नोंगदी ताइबंग पान हावरबा चिंजाक मयाम को मसे पुनमक थादोमगा चखिदो मी चिनो मयाम को अदुना चिनो मयाम कलिङैदा को हचांग पाखन कलिङैदा थबक सोबा पैसा लुपा तालहौबा को अफबा कर्म तौबा अफबा थबक तौबा ngami makhai di aina leijabado khartang orsu mingon दान तौबा ईश्वर कटपा
ꯂꯩꯇ ꯂꯥꯏꯔꯕ ꯕꯤꯈꯥꯅꯤꯕ ꯂꯩꯔꯕꯁꯤꯡꯗ ꯗꯥꯟ ꯇꯧꯖꯕ ꯑꯁꯤ ꯑꯣꯏꯔꯕꯗꯤ ꯏꯆꯤꯟ ꯏꯅꯥꯎ ꯃꯌꯥꯝ ꯀꯣ ꯑꯩꯈꯣꯏꯅ ꯄꯨꯟꯁꯤꯁꯦ ꯋꯥꯅ ꯂꯦꯜꯂꯕꯁꯨ ꯍꯌꯦꯡ ꯑꯩꯅ ꯄꯨꯟꯁꯤꯒꯤ ꯑꯔꯣꯏꯕ ꯃꯇꯝꯗ ꯁꯣꯏꯗꯅ ꯏꯁꯣꯔꯒꯤ ꯃꯐꯝꯗ ꯂꯩꯔꯨꯒꯅꯤ ꯑꯩꯈꯣꯏꯁꯦ ꯀꯣ ꯑꯗꯨꯅ ꯑꯩꯈꯣꯏꯅ ꯀꯜꯂꯤꯉꯩꯗ ꯈꯔ ꯗꯥꯟ ꯇꯧꯁꯤ ꯏꯆꯤꯟ ꯏꯅꯥꯎ ꯃꯌꯥꯝ ꯀꯣ ꯑꯗꯨꯅ ꯏꯆꯤꯟ ꯏꯅꯥꯎ ꯃꯌꯥꯝ ꯉꯁꯤ ꯑꯩ ꯚꯤꯗꯤꯑꯣꯁꯦ ꯀꯩꯁꯨ ꯂꯩꯄꯣꯟꯇꯦꯀꯣ ꯏꯆꯤꯟ ꯏꯅꯥꯎ ꯃꯌꯥꯝ ꯑꯩꯅ ꯆꯠꯄ ꯊꯥꯡꯒꯤ ꯀꯩꯅꯣꯁꯦ ꯁꯨꯝ ꯑꯩꯅ ꯆꯠꯄꯁꯦ ꯎꯠꯄꯅꯤꯗ ꯏꯆꯤꯟ ꯏꯅꯥꯎ ꯃꯌꯥꯝ ꯀꯣ ꯑꯗꯣ ꯏꯆꯤꯟ ꯏꯅꯥꯎ ꯃꯌꯥꯝ ꯑꯣꯂꯥꯡꯕꯁꯤꯅ ꯈꯥꯡ ꯉꯝꯗꯅꯀꯣ ꯑꯩ ꯑꯁꯨꯝꯅ ꯍꯥꯞ ꯀꯇꯥ ꯑꯃ ꯂꯤꯠꯄꯅꯤ ꯏꯆꯤꯟ ꯏꯅꯥꯎ ꯃꯌꯥꯝ ꯅꯣꯛꯅꯕꯤꯒꯅꯨ ꯑꯣꯂꯥꯡꯕꯅꯤꯅꯀꯣ ꯑꯗꯣ ꯁꯨꯝ ꯌꯦꯡꯃꯤꯟꯅꯁꯤ ꯑꯗꯨꯅ ꯑꯩꯈꯣꯏ ꯈꯨꯟꯗꯒꯤ ꯑꯩꯅ ꯂꯩꯁꯦ ꯍꯧꯖꯤꯛ ꯀꯤꯂꯣꯃꯤꯇꯔ ꯑꯃꯗꯤ ꯑꯣꯏꯔꯅꯤ ꯑꯩꯅ ꯍꯧꯖꯤꯛ ꯈꯣꯡꯉ ꯂꯩꯁꯦ ꯑꯁꯤꯅ ꯑꯩꯈꯣꯏꯒꯤ ꯉꯁꯥꯏ ꯑꯩꯅ ꯍꯥꯏꯖꯈꯤꯗꯣ ꯃꯨꯊꯤꯕꯥꯔ ꯑꯩꯈꯣꯏ ꯕꯣꯁꯇꯤ ꯀꯥꯏꯅ ꯀꯣ ꯃꯣꯏꯒꯤ ꯃꯨꯁꯂꯤꯝꯒꯤ ꯌꯨꯝꯅꯤꯁꯦ ꯁꯥꯏꯁꯦ ꯃꯨꯁꯂꯤꯝ ꯑꯃꯇꯅꯤ ꯃꯔꯛꯇ ꯍꯥꯟꯅꯗꯤ ꯌꯨꯝ ꯇꯥꯔꯝꯗꯦ ꯁꯥꯏꯁꯦ ꯍꯧꯖꯤꯛꯇꯤ ꯂꯣꯏꯅ ꯌꯨꯝ ꯁꯤꯒ ꯂꯣꯏꯅ ꯇꯥꯟꯅꯔꯦ ꯑꯗꯨꯅ ꯍꯥꯟꯅꯗꯤ ꯏꯆꯦ ꯌꯨꯝ ꯃꯁꯤꯡ ꯋꯥꯠꯂꯝꯃꯤ ꯍꯧꯖꯤꯛꯇꯤ ꯌꯨꯝꯒ ꯌꯦꯅꯥꯎ ꯃꯆꯥꯒ ꯎꯕ ꯐꯪꯉꯦꯁꯦ ꯁꯤ ꯌꯨꯝ ꯅꯥꯟ ꯁꯥꯟꯅꯔꯦ ꯃꯌꯥꯝ ꯌꯦꯡꯉꯨꯅ ꯌꯦꯅꯥꯎ ꯃꯆꯥ ꯅꯨꯡꯁꯤꯗꯔ ꯌꯦꯅꯥꯎ ꯃꯆꯥꯁꯦ ꯌꯦꯅꯥꯎ ꯃꯆꯥꯅꯤ ꯃꯌꯥꯝ ꯃꯣꯏꯗꯤ ꯃꯅꯥꯠꯅꯤꯅ ꯑꯩꯈꯣꯏꯇꯅꯕꯨ ꯌꯦꯟ ꯂꯣꯏꯗꯕꯒꯤ ꯋꯥꯔꯤꯅꯤꯀꯣ ꯏꯆꯤꯟ ꯏꯅꯥꯎ ꯃꯌꯥꯝ ꯊꯥꯞꯄꯤ ꯑꯇꯩꯗꯤ ꯌꯥꯝ ꯊꯥꯡ ꯆꯠꯂꯔꯣꯏ ꯋꯥꯏ ꯁꯣꯔ ꯆꯅꯤꯡ ꯆꯃꯥꯡ ꯍꯣꯜꯂꯤ ꯏꯆꯤꯟ ꯏꯅꯥꯎ ꯃꯌꯥꯝ ꯌꯦꯅꯥꯎ ꯆꯦꯜꯂꯤ ꯁꯨꯝ ꯏꯆꯤꯟ ꯏꯅꯥꯎ ꯅꯨꯡꯁꯤꯗ꯭ꯔꯥ ꯏꯆꯤꯟ ꯏꯅꯥꯎ ꯃꯌꯥꯝ ꯋꯥꯏ ꯉꯁꯥꯏ ꯆꯠꯊꯣꯛꯇꯅ ꯆꯠꯄꯅꯤꯅ ꯆꯠꯊꯣꯛꯆꯗꯅ ꯆꯠꯄꯅꯤꯅ ꯋꯥꯏ ꯍꯛꯆꯥꯡꯁꯦ ꯏꯆꯤꯟ ꯏꯅꯥꯎ ꯃꯌꯥꯝ ꯅꯨꯃꯤꯠꯀꯤ ꯈꯔ ꯁꯨꯃꯥꯏꯅ ꯆꯠꯂꯦ ꯍꯛꯆꯥꯡꯁꯦ ꯈꯔ ꯅꯨꯡꯉꯥꯏꯒꯗ꯭ꯔꯥ ꯑꯩ ꯍꯛꯆꯥꯡꯁꯦ ꯑꯗꯣ ꯀꯔꯤ ꯍꯥꯏꯅꯤ ꯏꯁꯩ ꯆꯠꯂꯨꯔꯕ ꯍꯜꯂꯛꯑꯕꯅꯤنا ꯋꯥꯔꯕꯅꯤꯅ ꯉꯥꯏꯍꯥꯛ ꯄꯣꯊꯥꯔꯦ ꯌꯨꯝꯗ ꯀꯣ ꯑꯗꯩ ꯐꯝꯃꯅꯤ ꯑꯩꯗꯤ ꯅꯨꯡꯊꯤꯟꯁꯦ ꯇꯨꯝꯒꯟꯗꯦ ꯏꯆꯤꯟ ꯏꯅꯥꯎ ꯃꯌꯥꯝ ꯀꯣ ꯅꯨꯡꯊꯤꯟ ꯇꯨꯝꯕꯁꯦ ꯑꯍꯜ ꯂꯃꯟꯅ ꯍꯥꯏꯅꯔꯝꯃꯤꯀꯣ ꯍꯧꯖꯤꯛ ꯑꯩꯈꯣꯏꯅꯕꯨ ꯑꯍꯟ ꯌꯥꯝꯅ ꯆꯍꯤ 63-40 ꯁꯨꯈꯤ ꯇꯥꯔꯗꯤ ꯀꯥꯏꯗꯦ ꯑꯗꯣ ꯑꯍꯟꯁꯤꯡꯅ ꯍꯥꯏꯕꯅ ꯑꯩꯈꯣꯏ ꯅꯍꯥꯅ ꯅꯨꯡꯊꯤꯟ ꯇꯨꯝꯕꯁꯦ ꯌꯥꯝ ꯐꯠꯇꯦ ꯄꯨꯟꯁꯤ ꯀꯛꯏ ꯍꯥꯏꯅ ꯍꯥꯏꯅꯩ ꯏꯆꯤꯟ ꯏꯅꯥꯎ ꯃꯌꯥꯝ ꯀꯣ ꯑꯗꯨꯅ ꯑꯩꯗꯤ ꯄꯨꯟꯁꯤ ꯁꯥꯡꯕ ꯄꯥꯝꯃꯤ ꯏꯆꯤꯟ ꯏꯅꯥꯎ ꯃꯌꯥꯝ ꯀꯣ ꯑꯩꯗꯤ ꯄꯨꯟꯁꯤ ꯁꯥꯡꯅ ꯅꯥꯝ ꯁꯣꯟꯗꯅ ꯃꯌꯥꯝ ꯏꯆꯤꯟ ꯏꯅꯥꯎ ꯃꯌꯥꯝꯒ ꯋꯥꯔꯤ ꯁꯥꯟꯅꯕ ꯆꯦꯅꯦꯜꯗ ꯏꯆꯤꯟ ꯏꯅꯥꯎ ꯃꯌꯥꯝꯒ ꯅꯣꯛꯃꯤꯟꯅꯕ ꯈꯦꯃꯤꯟꯅꯕ ꯑꯋꯥ ꯅꯨꯡꯉꯥꯏ ꯋꯥꯔꯤ ꯄꯨꯊꯣꯛꯄ ꯀꯣ ꯃꯗꯤ ꯇꯥꯊꯣꯛ ꯇꯥꯁꯤꯟ ꯇꯧꯕꯁꯦ ꯑꯩ ꯌꯥꯝ ꯄꯥꯝꯖꯩ ꯏꯆꯤꯟ ꯏꯅꯥꯎ ꯃꯌꯥꯝ ꯑꯗꯨꯅ ꯑꯩ ꯅꯨꯡꯊꯤꯟ ꯇꯨꯝꯕꯁꯨꯅꯦ ꯃꯤꯠꯁꯦ ꯎꯏꯔꯛꯄ ꯃꯇꯝꯗꯀꯣ ꯑꯩ ꯍꯦꯛꯇ ꯃꯤꯀꯞ ꯊꯣꯛꯑꯦꯕꯀꯣ ꯉꯁꯥꯏꯒꯤ ꯄꯨꯟꯁꯤ ꯀꯛꯈꯤꯗ꯭ꯔꯥ ꯍꯥꯏꯅ ꯑꯗꯨ ꯅꯨꯡꯗꯥꯡꯗꯤ ꯁꯨꯝ ꯇꯨꯝꯃꯤ ꯏꯆꯤꯟ ꯏꯅꯥꯎ ꯃꯌꯥꯝ ꯀꯣ ꯑꯗꯨꯅ ꯑꯩ ꯌꯥꯝꯅ ꯀꯩꯅꯣ ꯇꯧꯖꯩ ꯑꯗꯣ ꯏꯆꯤꯟ ꯏꯅꯥꯎ ꯃꯌꯥꯝ ꯑꯩꯅ ꯁꯨꯝ ꯆꯠꯅ ꯁꯨꯝ ꯑꯩꯈꯣꯏꯒꯤ ꯐꯖꯔꯕ ꯀꯣ ꯑꯩꯈꯣꯏꯒꯤ ꯈꯨꯡꯒꯪ ꯑꯁꯤꯒꯤ ꯃꯥꯏꯀꯩ ꯂꯩꯕ ꯈꯨꯡꯒꯪ ꯑꯁꯤꯒꯤ ꯐꯖꯕꯁꯦ ꯑꯩꯅ ꯁꯨꯝ ꯎꯠꯄꯅꯤ ꯑꯩꯈꯣꯏꯅ ꯑꯉꯥꯡ ꯑꯣꯏꯅ ꯁꯨꯝ ꯆꯠꯂꯝꯕ ꯍꯛꯆꯥꯡ ꯁꯥꯖꯦꯜ ꯑꯣꯏꯅ ꯀꯩꯅꯣ ꯃꯣꯔꯅꯤꯡ ꯋꯥꯛꯀ ꯆꯠꯂꯝꯃꯦꯕꯀꯣ ꯑꯗꯨꯅꯤ ꯏꯆꯤꯟ ꯏꯅꯥꯎ ꯃꯌꯥꯝ ꯁꯤ ꯑꯩꯅ ꯈꯤꯇꯪ ꯃꯌꯥꯝꯗ ꯁꯤꯌꯥꯔ ꯇꯧꯖꯒꯦ ꯍꯥꯏꯅ ꯑꯩ ꯉꯁꯤꯁꯦꯀꯣ ꯚꯤꯗꯤꯑꯣꯁꯤꯁꯨ ꯀꯨꯏꯔꯦ ꯑꯩꯅ ꯃꯌꯥꯝꯗ ꯃꯤꯠꯌꯦꯡ ꯇꯥꯍꯟ ꯉꯝꯗꯕ ꯀꯣ ꯏꯆꯤꯟ ꯏꯅꯥꯎ ꯃꯌꯥꯝ ꯑꯗꯣ ꯉꯁꯤꯗꯤ ꯏꯁꯩ ꯂꯩꯇꯕꯅꯤꯅ ꯁꯨꯝ ꯀꯩꯅꯣ ꯇꯧꯕꯅꯤ ꯍꯌꯦꯡꯗꯤ ꯏꯁꯩ ꯂꯩꯔꯦ ꯑꯗꯨꯕꯨ ꯅꯪꯉꯒꯗꯤ ꯁꯨꯝ ꯑꯁꯨꯃꯥꯏꯅ ꯋꯥꯔꯛ ꯆꯠꯄꯁꯦ ꯃꯌꯥꯝꯗ ꯁꯨꯝ ꯌꯦꯡꯍꯟꯖꯒꯦ ꯏꯆꯤꯟ ꯏꯅꯥꯎ ꯃꯌꯥꯝ ꯑꯗꯣ ꯏꯆꯤꯟ ꯏꯅꯥꯎ ꯃꯌꯥꯝ ꯑꯩꯁꯨ ꯍꯜꯂꯒꯦ ꯁꯥꯁꯨ ꯁꯥꯕꯅꯤꯅ ꯁꯤ ꯃꯌꯥꯝ ꯂꯧꯅꯤꯡꯕ ꯆꯠꯄ ꯀꯥꯡꯕꯨꯅꯤꯀꯣ ꯌꯣꯡꯆꯥꯡꯄꯥꯛ ꯇꯨꯅ ꯂꯧꯅꯤꯡꯕ ꯀꯥꯡꯕꯨꯅꯤ ꯑꯗꯣ ꯏꯆꯤꯟ ꯏꯅꯥꯎ ꯃꯌꯥꯝ ꯑꯩꯁꯨ ꯍꯟꯅꯕ ꯇꯧꯔꯒꯦ ꯋꯥꯏ ꯀꯣ ꯑꯗꯨꯅ ꯏꯆꯤꯟ ꯏꯅꯥꯎ ꯃꯌꯥꯝ ꯑꯩꯅꯉꯁꯤ ꯁꯨꯝꯅ ꯑꯩꯅ ꯚꯤꯗꯤꯑꯣꯁꯦ ꯃꯌꯥꯝꯗ ꯌꯦꯡꯍꯟꯅꯤꯡꯕ ꯀꯣ ꯑꯗꯨꯅ ꯑꯩꯅ ꯁꯨꯝ ꯚꯤꯗꯤꯑꯣ ꯃꯆꯥ ꯑꯃ ꯁꯨꯝ ꯂꯧꯖꯕꯅꯤ ꯏꯆꯤꯟ ꯏꯅꯥꯎ ꯃꯌꯥꯝ ꯁꯨꯝ ꯅꯨꯡꯉꯥꯏꯇꯁꯨ ꯅꯨꯡꯉꯥꯏꯇꯅ ꯑꯁꯨꯝ ꯃꯤꯠꯌꯦꯡ ꯇꯥꯕꯤꯌꯨ ꯀꯣ ꯏꯆꯤꯟ ꯏꯅꯥꯎ ꯑꯩꯈꯣꯏ ꯃꯌꯥꯝ ꯂꯣꯏꯅ ꯁꯞꯄꯣꯔꯠ ꯇꯧꯃꯤꯟꯅꯁꯤ ꯃꯪꯒꯣꯜ ꯅꯠꯇꯅꯁꯨ ꯑꯉꯝꯕ ꯁꯨꯝ ꯁꯞꯄꯣꯔꯠ ꯇꯧꯖꯒꯦ ꯑꯗꯣ ꯏꯆꯤꯟ ꯏꯅꯥꯎ ꯃꯌꯥꯝ ꯉꯁꯤꯒꯤꯗꯤ ꯑꯩꯒꯤ ꯚꯤꯗꯤꯑꯣꯁꯤ ꯑꯁ꯭ꯋꯥꯏꯗ ꯁꯨꯝ ꯂꯣꯏꯁꯤꯟꯖꯔꯒꯦ ꯃꯊꯪ ꯅꯨꯃꯤꯠꯇ ꯑꯃꯨꯛ ꯀꯔꯤꯒꯨꯝꯕ ꯈꯨꯗꯣꯡꯆꯥꯕ ꯃꯇꯝꯗ ꯑꯃꯨꯛ ꯚꯤꯗꯤꯑꯣ ꯄꯨꯗꯨꯅ ꯂꯥꯛꯆꯔꯒ ꯃꯌꯥꯝ ꯃꯐꯝꯗ ꯃꯤꯠꯌꯦꯡ ꯇꯥꯍꯟꯖꯒꯦ ꯃꯌꯥꯝꯗ ꯁꯤꯌꯥꯔ ꯇꯧꯖꯒꯦ ꯑꯗꯣ ꯏꯆꯤꯟ ꯏꯅꯥꯎ ꯉꯁꯤꯒꯤꯗꯤ ꯑꯩ ꯑꯁ꯭ꯋꯥꯏꯗ ꯁꯨꯝ ꯂꯣꯏꯁꯤꯜꯂꯒꯦꯀꯣ ꯏꯆꯤꯟ ꯏꯅꯥꯎ ꯃꯌꯥꯝ ꯍꯦꯜꯂꯣ ꯐ꯭ꯔꯦꯟꯁ ꯕꯥꯏ ꯕꯥꯏ